ꯃꯌꯥꯝ ꯉꯁꯤꯒꯤ ꯚꯤꯗꯤꯑꯣ ꯑꯁꯤꯗꯤ ꯑꯉꯥꯡꯒꯤ ꯑꯣꯏꯅ ꯁꯦꯝꯖꯔꯦ꯫ ꯃꯃꯥ ꯃꯄꯥꯅ ꯌꯥꯝ ꯇꯣꯏꯅ ꯈꯟꯕꯤꯔꯛꯄ ꯇꯣꯄꯤꯛ ꯑꯣꯏꯅ ꯂꯧꯈꯠꯆꯒꯦ꯫ ꯃꯃꯥ ꯃꯄꯥ ꯁꯥꯎꯔꯛꯄ ꯇꯥꯔꯦ ꯁꯤ ꯂꯧꯈꯠꯇ꯭ꯔꯗꯤ ꯑꯩꯉꯣꯟꯗ ꯌꯥꯝ ꯇꯣꯏꯅ ꯈꯟꯕꯤꯔꯛꯑꯦ꯫ ꯑꯗꯣ ꯉꯁꯤꯗꯤ ꯑꯉꯥꯡꯒꯤ ꯑꯣꯏꯅ ꯌꯦꯡꯃꯤꯟꯅꯔꯁꯦ꯫ ꯕꯦꯕꯤ ꯐꯨꯗ ꯍꯥꯏꯕꯗꯤ ꯊꯥ 3 ꯁꯨꯔꯕ ꯑꯉꯥꯡꯁꯤꯡꯅ ꯆꯥꯕ ꯌꯥꯕ ꯍꯦꯜꯗꯤ ꯑꯣꯏꯕ ꯃꯁꯥꯗ ꯒ꯭ꯔꯣꯠ ꯐꯪꯕ ꯑꯗꯒꯤ ꯕ꯭ꯔꯦꯟ ꯐꯕ ꯏꯝꯃ꯭ꯌꯨꯟ ꯀꯟꯕ ꯁꯤꯒꯨꯝꯕꯗ ꯁꯤꯖꯤꯟꯅꯕ ꯄꯣꯠꯆꯩꯁꯤꯡ ꯀꯔꯤ ꯀꯔꯤ ꯆꯥꯕ ꯌꯥꯏꯗꯣ ꯌꯦꯡꯃꯤꯟꯅꯔꯁꯦ꯫ ꯑꯗꯨꯒ ꯃꯌꯥꯝ ꯉꯁꯤ ꯁꯦꯝꯖꯗꯣꯏꯁꯦ ꯑꯩꯅ ꯑꯥꯏꯇꯦꯝ 4 ꯏꯟꯒ꯭ꯔꯤꯗꯤꯌꯦꯟ 4ꯗꯒꯤ ꯁꯦꯝꯃꯦ꯫ ꯍꯥꯏꯕꯗꯤ ꯃꯅꯥ ꯃꯁꯤꯡ ꯚꯦꯖꯤꯇꯦꯕꯜꯁ 2 ꯑꯃꯒ ꯑꯣꯍꯩ 2 ꯑꯃꯒ ꯁꯨꯃꯥꯏꯅ ꯇꯧꯔꯒ ꯁꯦꯝꯖꯔꯦ꯫ ꯏꯟꯒ꯭ꯔꯤꯗꯤꯌꯦꯟꯁꯤꯡꯁꯦ ꯍꯥꯏꯖꯔꯛꯀꯦ꯫ ꯑꯍꯥꯟꯕꯗ ꯑꯩꯅ ꯂꯧꯔꯤꯁꯦ ꯃꯥꯏꯔꯦꯟ ꯑꯃ ꯂꯧꯔꯦ꯫ ꯃꯥꯏꯔꯦꯟꯁꯦ ꯈꯔ ꯀꯨꯞꯅ ꯁꯣꯏꯗꯣꯛꯄꯤꯔꯦ ꯍꯥꯏꯕꯗꯤ ꯃꯣꯏꯁꯦ ꯁ꯭ꯇꯤꯝ ꯇꯧꯗꯣꯏꯅꯦ, ꯉꯥꯟꯊꯣꯛꯇꯣꯏꯅꯤ꯫ ꯑꯗꯨꯒ ꯕꯤꯠꯔꯨꯠꯁꯦ ꯂꯧꯖꯔꯦ꯫ ꯚꯦꯖꯤꯇꯦꯕꯜꯁꯇ ꯁꯤ 2ꯁꯤꯃ ꯂꯧꯈꯠꯆꯔꯦ꯫ ꯑꯗꯨꯒ ꯍꯩꯗ ꯑꯣꯍꯩꯗ ꯂꯐꯣꯏ ꯂꯧꯖꯔꯦ꯫ ꯂꯐꯣꯏꯁꯨ ꯑꯗꯨꯝ ꯁꯣꯏꯗꯣꯛꯑꯦ ꯍꯥꯏꯕꯗꯤ ꯆꯥꯛꯇ ꯉꯥꯜꯂꯁꯨ ꯌꯥꯏ, ꯑꯩꯒꯤꯗꯤ ꯁ꯭ꯇꯤꯝ ꯑꯣꯏꯅ ꯇꯧꯖꯔꯒꯦ ꯇꯣꯉꯥꯟꯅ꯫ ꯑꯗꯨꯒ ꯁꯤꯁꯤꯅ ꯁꯦꯝ ꯂꯩꯖꯔꯦ꯫ ꯑꯗꯨꯒ ꯃꯌꯥꯝ ꯃꯃꯥ ꯑꯣꯏꯕꯁꯤꯡꯅ ꯑꯗꯨꯝ ꯆꯥꯛꯇ ꯉꯥꯟꯕꯤꯕ ꯀꯔꯤꯝꯇ ꯀꯥꯏꯗꯦ꯫ ꯑꯩꯒꯤꯁꯦ ꯃꯤꯅꯤꯠ 35-40 ꯁ꯭ꯇꯤꯝ ꯇꯧꯗꯣꯏꯅꯦ, ꯑꯗꯨꯝ ꯃꯨꯜꯂꯕ ꯌꯦꯡꯕꯤꯌꯣ꯫ ꯃꯤꯅꯤꯠ ꯈꯔ ꯍꯦꯜꯂꯁꯨ ꯀꯔꯤꯝꯇ ꯀꯥꯏꯗꯦ꯫ ꯑꯗꯣ ꯑꯩꯅ ꯁꯤꯗ ꯂꯧꯔꯤꯁꯦ ꯁꯦꯝꯅꯦ, ꯂꯐꯣꯏꯅꯦ, ꯑꯗꯨꯒ ꯃꯥꯏꯔꯦꯟꯒ꯫ ꯑꯗꯨꯒ ꯕꯤꯠꯔꯨꯠꯇꯨꯅ ꯇꯣꯉꯥꯟꯅ ꯐꯨꯠꯂꯦ ꯍꯥꯏꯕꯗꯤ ꯃꯥꯗꯣ ꯉꯥꯟꯕ ꯃꯇꯝꯗ ꯃꯨꯟꯒꯟꯗꯦ, ꯌꯥꯝꯅ ꯀꯜꯂꯦ꯫ ꯑꯗꯨꯗꯨꯒꯤ ꯑꯩꯅ ꯏꯁꯤꯡꯗ ꯇꯣꯉꯥꯟꯅ ꯁꯣꯁꯄꯦꯟ ꯃꯆꯥ ꯑꯃꯗ ꯑꯗꯨꯝ ꯐꯨꯠꯂꯦ꯫ ꯑꯗꯨꯒ ꯃꯌꯥꯝ ꯑꯩꯅ ꯂꯧꯔꯤꯕ ꯏꯟꯒ꯭ꯔꯤꯗꯤꯌꯦꯟꯁꯤꯡ ꯍꯥꯏꯗꯤ ꯍꯩ ꯔꯥ ꯃꯅꯥ ꯃꯁꯤꯡꯁꯤꯡꯁꯦ ꯅꯠꯇꯕ ꯑꯇꯣꯞꯄ ꯃꯌꯥꯝ ꯂꯧꯕ ꯌꯥꯏ꯫ ꯀꯦꯔꯦꯠꯀꯨꯝꯕ ꯄꯤꯖꯕ ꯌꯥꯏ, ꯑꯣꯠꯁꯀꯨꯝꯕ ꯂꯧꯕ ꯌꯥꯏ, ꯑꯇꯣꯞꯄ ꯑꯗꯨꯝ ꯚꯦꯖꯤꯇꯦꯕꯜ ꯑꯐꯪꯕ ꯑꯗꯨꯝ ꯇꯧꯕ ꯌꯥꯏ꯫ ꯑꯗꯣ ꯑꯩꯅ ꯉꯁꯤꯒꯤꯗꯤ ꯑꯗꯨꯝ ꯑꯩꯅ ꯐꯪꯕ ꯀꯥꯟꯅꯩ ꯈꯟꯕ ꯈꯔ ꯑꯗꯨꯝ ꯂꯧꯈꯠꯆꯔꯦ꯫ ꯁ꯭ꯇꯤꯝꯗꯣ ꯁꯨꯃꯥꯏꯅ ꯇꯧꯔꯦ, ꯂꯨ ꯅꯥꯟꯅ ꯐꯖꯅ ꯇꯧꯕꯤꯌꯨ꯫ ꯁꯤꯁꯤꯅ ꯑꯩ ꯉꯁꯥꯏ ꯃꯃꯥꯡꯗ ꯍꯥꯏꯖꯈꯤꯕꯗꯨꯅꯤ ꯁꯨꯃꯥꯏꯅ ꯏꯁꯤꯡ ꯈꯔ ꯂꯧꯔꯒ ꯑꯗꯨꯝ ꯕꯤꯠꯔꯨꯠꯇꯣ ꯐꯨꯠꯂꯦ꯫ ꯑꯗꯨꯒ ꯃꯃꯥꯁꯤꯡꯅ ꯑꯉꯥꯡꯗ ꯁꯤ ꯄꯤꯖꯕꯒꯤ ꯃꯇꯝꯗ ꯍꯥꯏꯕꯗꯤ ꯑꯍꯥꯟꯕꯗ ꯍꯥꯟꯅ ꯑꯃ ꯇ꯭ꯔꯥꯏ ꯇꯧꯔꯒ ꯌꯦꯡꯕꯤꯌꯨ꯫ ꯅꯣꯡꯃꯗ ꯄꯨꯂꯞꯁꯦ ꯁꯦꯝꯃꯒ ꯄꯤꯖꯕ ꯅꯠꯇꯕ, ꯑꯍꯥꯟꯕꯗ ꯃꯥꯗꯣ ꯐꯖꯅ ꯆꯥꯕ ꯉꯝꯃꯕ ꯍꯥꯟꯅ ꯌꯦꯡꯉꯨ꯫ ꯑꯗꯨꯒ ꯃꯥꯗꯣ ꯉꯝꯃꯦ, ꯍꯩꯅꯔꯦ ꯍꯥꯏꯔꯒꯗꯤ ꯄꯤꯖꯕꯤꯌꯨ꯫ ꯑꯗꯣ ꯊꯨꯝꯕ ꯈꯣꯠꯄ ꯋꯥꯠꯂꯒꯁꯨ ꯆꯤꯅꯤ ꯈꯤꯇꯪ ꯁꯤꯖꯤꯟꯅꯕ ꯌꯥꯏ꯫ ꯑꯗꯨꯒ ꯈꯣꯏꯍꯤꯒꯨꯝꯕꯗꯤ ꯁꯤꯖꯤꯟꯅꯕꯤꯒꯅꯨ꯫ ꯑꯗꯨꯒ ꯂꯐꯣꯏꯁꯤꯗꯤ ꯑꯗꯨꯝ ꯊꯨꯝꯃꯅꯤ, ꯑꯉꯥꯡꯅ ꯄꯥꯝꯃꯅꯤ꯫ ꯑꯗꯨꯒ ꯃꯌꯥꯝ ꯑꯩꯅ ꯁꯤꯒꯤ ꯕ꯭ꯂꯦꯟꯗꯔ ꯃꯆꯥꯁꯦ ꯂꯧꯔꯒ ꯒ꯭ꯔꯥꯏꯟ ꯇꯧꯗꯣꯏꯅꯤ ꯏꯁꯤꯡ ꯈꯤꯇꯪ ꯍꯥꯞꯄꯒ꯫ ꯒ꯭ꯔꯥꯏꯟꯗꯔ ꯂꯩꯇ꯭ꯔꯒꯁꯨ ꯑꯗꯨꯝ ꯐꯖꯅ ꯃꯦꯠꯈꯥꯏꯔꯒ ꯑꯩꯈꯣꯏꯒꯤ ꯁ꯭ꯄꯨꯟ ꯑꯃꯅ ꯅꯝꯊꯕꯤꯕ ꯁꯨꯃꯥꯏꯅ ꯇꯧꯔꯒ ꯌꯥꯝ ꯇꯧꯍꯟꯗꯣꯏꯅꯤ, ꯇꯣꯏꯍꯜꯂꯒ ꯅꯪꯍꯜꯂꯒ ꯁꯦꯝꯗꯣꯏꯅꯤ꯫ ꯗꯥꯏꯔꯦꯛ ꯁꯨꯃꯥꯏꯅ ꯄꯤꯖꯒꯗꯕ ꯅꯠꯇꯦ꯫ ꯐꯖꯅ ꯏꯪꯊꯍꯟꯕꯤꯌꯣ ꯑꯗꯨꯒ ꯒ꯭ꯔꯥꯏꯟꯗꯔ ꯂꯩꯔꯒ ꯒ꯭ꯔꯥꯏꯟꯗꯔꯗ ꯎꯪꯈꯥꯏꯕꯤꯔꯣ, ꯅꯠꯇ꯭ꯔꯒꯅ ꯑꯩꯅ ꯍꯥꯏꯔꯤꯕ ꯃꯑꯣꯡꯗꯨꯗ ꯐꯖꯅ ꯃꯦꯁ ꯇꯧꯕꯤꯕ, ꯐꯖꯅ ꯃꯦꯠꯈꯥꯏꯔꯒ ꯄꯤꯖꯕ꯫ ꯑꯩꯅ ꯁꯦꯝꯖꯈꯤꯕꯗꯣ ꯁꯤꯗ ꯂꯩꯖꯔꯦ꯫ ꯑꯩ ꯒ꯭ꯔꯥꯏꯟ ꯇꯧꯕꯗꯤ ꯎꯠꯆꯗ꯭ꯔꯦ꯫ ꯁꯤꯗ ꯑꯦꯄꯜ ꯄ꯭ꯌꯨꯔꯤ ꯍꯥꯏꯅ ꯈꯪꯅꯩ꯫ ꯁꯤꯁꯦ ꯁꯦꯝꯅ ꯁꯦꯝꯕꯗꯨꯅꯤ, ꯉꯁꯥꯏ ꯁꯦꯝ ꯉꯥꯟꯈꯤꯕꯗꯨꯅꯤ꯫ ꯁꯤꯁꯤꯅ ꯂꯐꯣꯏꯅ ꯁꯦꯝꯕꯗꯨꯅꯤ꯫ ꯅꯦꯛꯁꯇ ꯁꯤꯁꯤꯅ ꯃꯥꯏꯔꯦꯟꯅ ꯁꯦꯝꯕꯗꯨꯅꯦ꯫ ꯑꯗꯨꯒ ꯑꯔꯣꯏꯕꯒꯤꯁꯤꯅ ꯑꯩꯈꯣꯏꯒꯤ ꯕꯤꯠꯔꯨꯠꯅ ꯁꯦꯝꯕꯗꯨꯅꯦꯕꯀꯣ꯫ ꯑꯗꯨꯒ ꯍꯣꯁꯄꯤꯇꯥꯜꯗ ꯊꯣꯡꯕ ꯆꯤꯟꯖꯥꯛꯈꯩꯗꯤ ꯑꯩꯈꯣꯏꯅ ꯑꯗꯨꯝ ꯇꯦꯁꯇꯤꯡ ꯇꯧꯔꯒ ꯗꯥꯏꯇꯤஷꯤꯌꯟꯈꯩꯅ ꯇꯦꯁ ꯇꯧꯔꯒ ꯄꯤ, ꯑꯉꯥꯡꯒꯤꯕꯨ ꯑꯣꯏꯔꯁꯨ ꯄꯦꯁꯦꯟꯒꯤꯕꯨ ꯑꯣꯏꯔꯁꯨ꯫ ꯑꯗꯨ ꯁꯤ ꯑꯉꯥꯡꯗ ꯑꯗꯨꯝ ꯍꯩꯅꯒꯅꯤꯅ ꯈꯜꯂꯤ, ꯍꯥꯎꯒꯅꯤꯅ꯫ ꯑꯗꯨ ꯃꯥꯅ ꯍꯩꯅꯗ꯭ꯔꯕ, ꯃꯥꯅ ꯄꯥꯝꯗ꯭ꯔꯕ, ꯑꯗꯨ ꯍꯜꯂꯒ ꯅꯝꯐꯨꯗ ꯄꯤꯖꯕꯤꯒꯅꯨ꯫ ꯑꯍꯥꯟꯕꯗ ꯇꯤ ꯁ꯭ꯄꯨꯟ ꯇꯪꯈꯥꯏ ꯑꯃꯈꯛꯇꯪ ꯏꯜꯂꯒ ꯌꯦꯡꯕꯤꯌꯣ꯫ ꯑꯗꯨꯗ ꯃꯥꯅ ꯍꯩꯅꯔꯒꯗꯤ ꯑꯗꯨꯝ ꯄꯤꯖꯕꯤꯌꯣ, ꯀꯩꯁꯨ ꯀꯥꯏꯗꯦ, ꯑꯗꯨꯝ ꯃꯁꯥ ꯐꯒꯅꯤ꯫ ꯑꯗꯨꯒ ꯀꯥꯟꯅꯕꯁꯤꯡ ꯍꯥꯏꯖꯔꯛꯀꯦ꯫ ꯑꯉꯥꯡꯗ ꯁꯦꯝꯒꯤ ꯑꯩꯈꯣꯏꯒꯤ ꯄ꯭ꯌꯨꯔꯤ ꯍꯥꯏꯅ ꯈꯪꯅꯩ ꯁꯤꯁꯦ ꯄꯤꯕ ꯃꯇꯝꯗ ꯃꯁꯥꯗ ꯆꯥꯕ ꯇꯨꯝꯍꯜꯂꯦ꯫ ꯈꯣꯡ ꯍꯥꯝꯕ ꯑꯗꯒꯤ ꯈꯣꯡ ꯍꯥꯝꯕ ꯌꯥꯗꯕ ꯑꯉꯥꯡꯗ ꯑꯗꯨ ꯐꯍꯜꯂꯦ꯫ ꯑꯗꯨꯒ ꯐꯥꯏꯇꯤꯡ ꯑꯩꯈꯣꯏꯒꯤ ꯏꯟꯐ꯭ꯂꯦꯃꯦꯁꯟ ꯅꯥꯔꯛꯀꯗꯕ ꯈꯣꯠꯄꯗꯣ ꯉꯥꯛꯊꯣꯛꯄꯗꯨꯁꯨ ꯃꯇꯦꯡ ꯄꯥꯡꯉꯤ꯫ ꯑꯗꯨꯒ ꯕꯅꯥꯅꯥ ꯄ꯭ꯌꯨꯔꯤ ꯑꯩꯈꯣꯏꯒꯤ ꯂꯐꯣꯏꯒꯤ ꯄ꯭ꯌꯨꯔꯤꯁꯤꯅ ꯀꯩꯗꯧꯒꯦ ꯍꯥꯏꯕ ꯃꯇꯝꯗ ꯃꯥꯗꯣ ꯅ꯭ꯌꯨꯇ꯭ꯔꯦꯟꯁ ꯃꯌꯥꯝ ꯌꯥꯎꯋꯦ, ꯀꯥꯞꯁꯨ ꯌꯥꯎꯔꯅꯤ, ꯑꯉꯥꯡꯒꯤ ꯀꯦꯂꯣꯔꯤꯁꯤꯡꯁꯨ ꯐꯪꯉꯅꯤ, ꯑꯗꯨꯒ ꯚꯤꯇꯥꯃꯤꯟꯁ, ꯐꯣꯂꯦꯠ, ꯄꯣꯇꯥꯁꯤꯌꯝ, ꯅꯔꯚꯁ ꯁꯤꯁꯇꯦꯝꯗꯒ ꯑꯗꯨꯝ ꯐꯍꯜꯂꯤ꯫ ꯑꯥꯏꯔꯟ ꯑꯦꯕꯖꯣꯔꯞꯁꯟꯒꯨꯝꯕ ꯇꯧꯕꯗꯁꯨ ꯃꯇꯦꯡ ꯄꯥꯡꯉꯤ꯫ ꯑꯗꯨꯒ ꯃꯊꯪꯗ ꯃꯥꯏꯔꯦꯟꯅ ꯁꯦꯝꯕꯁꯦ, ꯃꯥꯏꯔꯦꯟꯗꯗꯤ ꯑꯦꯟꯇꯤ ꯃꯥꯏꯀ꯭ꯔꯣꯕꯤꯌꯦꯜ ꯄ꯭ꯔꯣꯄꯔꯇꯤꯁꯨ ꯌꯥꯎꯋꯦ, ꯑꯗꯨꯒ ꯅ꯭ꯌꯨꯇ꯭ꯔꯦꯟꯁ ꯃꯌꯥꯝ ꯌꯥꯎꯕꯅ ꯃꯔꯝ ꯑꯣꯏꯔꯒ ꯑꯉꯥꯡꯗ ꯏꯝꯃ꯭ꯌꯨꯟ ꯁꯤꯁꯇꯦꯝ ꯀꯜꯍꯟꯕ, ꯚꯤꯇꯥꯃꯤꯟ ꯑꯦ, ꯏ, ꯑꯗꯩ ꯐꯣꯂꯦꯠ, ꯐꯥꯏꯕꯔ ꯁꯤꯒꯨꯝꯕ ꯃꯌꯥꯝꯁꯤꯅ ꯑꯉꯥꯡꯒꯤ ꯃꯃꯤꯠ ꯐꯍꯟꯕꯗ ꯑꯗꯒꯤ ꯒ꯭ꯔꯣꯠ ꯂꯩꯕꯗꯁꯨ ꯃꯥꯁꯨ ꯌꯥꯝꯅ ꯀꯥꯟꯅꯩ꯫
ꯑꯗꯨꯒ ꯕꯤꯠꯔꯨꯠꯀꯤ ꯄ꯭ꯌꯨꯔꯤꯁꯤꯗ ꯗꯥꯏꯖꯦꯁꯟꯒꯨꯝꯕ ꯅꯨꯡꯉꯥꯏꯍꯟꯕ, ꯆꯥꯕ ꯇꯨꯝꯍꯟꯕ, ꯐꯥꯏꯕꯔ ꯌꯥꯝꯅ ꯌꯥꯎꯏ, ꯑꯉꯥꯡꯗ ꯒ꯭ꯔꯣꯠ ꯂꯩꯍꯟꯕ, ꯅ꯭ꯌꯨꯇ꯭ꯔꯦꯟꯁ ꯌꯥꯝꯅ ꯏꯟꯀ꯭ꯂꯨꯗ ꯇꯧꯋꯦ ꯃꯉꯣꯟꯗ꯫ ꯑꯗꯨꯒ ꯀꯦꯔꯣꯇꯤꯟꯅ ꯚꯤꯇꯥꯃꯤꯟ ꯏꯒꯤ ꯐꯣꯝꯗꯁꯨ ꯌꯥꯎꯏ, ꯑꯦꯟꯇꯤ ꯑꯣꯛꯁꯤꯗꯦꯟꯒꯨꯝꯕ ꯃꯌꯥꯝꯁꯤꯅ ꯑꯉꯥꯡꯒꯤ ꯃꯁꯥ ꯐꯍꯟꯕꯗ ꯌꯥꯝꯅ ꯃꯇꯦꯡ ꯄꯥꯡꯉꯦ꯫ ꯑꯗꯨꯒ ꯕꯤꯠꯔꯨꯠꯀꯤ ꯄ꯭ꯌꯨꯔꯤꯒꯨꯝꯕ ꯆꯥꯔꯨꯔꯒ ꯑꯉꯥꯡꯗ ꯇꯣꯏꯂꯦꯠ ꯇꯧꯕ ꯃꯇꯝꯗ ꯀꯂꯔ ꯆꯦꯟꯖ ꯇꯧꯔꯛꯄ, ꯃꯆꯨ ꯑꯣꯟꯕ, ꯑꯗꯨ ꯄꯥꯈꯠꯄꯤꯒꯅꯨ, ꯑꯗꯣ ꯀꯩꯁꯨ ꯀꯥꯏꯗꯦ, ꯃꯔꯛꯇ ꯄꯤꯖꯕ ꯌꯥꯏ ꯍꯥꯏꯕꯅꯤ, ꯅꯨꯡꯇꯤꯒꯤ ꯆꯥꯗ꯭ꯔꯒꯁꯨ ꯌꯥꯏ꯫ ꯑꯗꯨꯒ ꯑꯉꯥꯡꯗ ꯄꯤꯖꯕ ꯃꯇꯝꯗ ꯌꯥꯝ ꯐ꯭ꯔꯦꯁꯂꯤ ꯑꯣꯏꯅ ꯈꯨꯗꯛꯇ ꯁꯦꯝꯃꯒ ꯄꯤꯖꯕꯤꯌꯣ, ꯍꯥꯟꯅꯒꯤ ꯊꯝꯕ ꯅꯠꯇ꯭ꯔꯒ ꯐ꯭ꯔꯤꯖꯇ ꯊꯝꯕ, ꯐ꯭ꯔꯣꯖꯟꯒꯨꯝꯕ ꯁꯨꯃꯥꯏꯅ ꯇꯧꯔꯒ ꯅꯠꯇꯕ ꯗꯥꯏꯔꯦꯛ ꯐ꯭ꯔꯦꯁ ꯑꯣꯏꯅ ꯄꯤꯖꯕꯤꯌꯨ꯫ ꯑꯗꯨꯒ ꯆꯥꯕ ꯃꯇꯝꯗ ꯌꯥꯝ ꯄꯤꯛꯅ, ꯍꯥꯏꯕꯗꯤ ꯇꯤꯁꯄꯨꯟ ꯃꯆꯥ ꯑꯃꯈꯛꯇꯪꯗ ꯍꯥꯟꯅ ꯏꯜꯂꯒ ꯌꯦꯡꯕꯤꯌꯣ, ꯃꯥꯅ ꯍꯩꯅꯔꯒ ꯆꯥꯕ ꯉꯝꯃꯒꯗꯤ ꯑꯗꯨꯝ ꯄꯤꯖꯕꯤꯔꯣ, ꯌꯥꯝꯅ ꯄꯨꯂꯞ ꯍꯦꯛꯇ ꯄꯤꯖꯕꯤꯒꯅꯨ꯫ ꯑꯗꯨꯒ ꯁꯦꯝꯕ ꯃꯇꯝꯗꯁꯨ ꯌꯥꯝꯅ ꯅꯪꯍꯟꯕ ꯅꯠꯇꯕ, ꯏꯁꯤꯡ ꯈꯤꯇꯪ ꯍꯥꯞꯄꯒ ꯊꯤꯟ ꯀꯟꯁꯤꯁꯇꯦꯟꯁꯤꯗ ꯑꯗꯨꯃꯥꯏꯅ ꯁꯦꯝꯕꯤꯌꯨ꯫ ꯑꯗꯨꯒ ꯑꯩꯅ ꯃꯃꯥꯡꯗꯁꯨ ꯍꯥꯏꯖꯈꯤꯕ, ꯑꯉꯥꯡꯗ ꯄꯤꯖꯕ ꯃꯇꯝꯗ ꯄꯨꯂꯞ ꯍꯦꯛꯇ ꯅꯨꯃꯤꯠꯇꯨꯗ ꯁꯦꯝꯃꯒ ꯄꯤꯖꯒꯅꯨ, ꯑꯍꯥꯟꯕꯗ ꯑꯃ ꯍꯦꯛꯇ ꯈꯤꯇꯪ ꯇ꯭ꯔꯥꯏ ꯇꯧꯔꯒ ꯌꯦꯡꯕꯤꯌꯣ, ꯃꯥꯅ ꯍꯩꯅꯔꯒꯗꯤ ꯑꯗꯨꯝ ꯄꯤꯖꯕꯤꯕ ꯌꯥꯏ꯫ ꯁꯤ ꯅꯠꯇꯕ ꯑꯇꯣꯞꯄ ꯑꯗꯨꯝ ꯆꯥꯛꯀꯨꯝꯕ ꯑꯗꯒꯤ ꯑꯂꯨꯒꯨꯝꯕ ꯃꯌꯥꯝꯅ ꯇꯧꯔꯒ ꯆꯥꯕꯗꯣ ꯑꯗꯨꯁꯨ ꯌꯥꯏ, ꯁꯤꯁꯨ ꯀꯥꯟꯅꯩ ꯍꯥꯏꯕꯒꯤ ꯑꯩꯅ ꯁꯤꯒꯤ ꯑꯥꯏꯇꯦꯝꯁꯤꯡꯁꯦ ꯎꯠꯄꯅꯦ꯫ ꯉꯁꯤꯒꯤꯗꯤ ꯁꯤꯗ ꯂꯣꯏꯁꯤꯟꯖꯔꯒꯦ, ꯑꯉꯥꯡꯒꯤ ꯑꯩꯅ ꯃꯔꯛꯇ ꯍꯥꯞꯆꯅꯤꯡꯕꯒꯤ ꯁꯦꯝꯃꯛꯄꯅꯦ, ꯃꯊꯪꯗꯁꯨ ꯀꯥꯟꯅꯕ ꯚꯤꯗꯤꯑꯣ ꯁꯣꯏꯗꯅ ꯄꯨꯖꯔꯛꯀꯦ꯫ ꯉꯁꯤꯒꯤꯗꯤ ꯃꯌꯥꯝ ꯊꯦꯡꯛꯁ ꯐꯣꯔ ꯋꯥꯆꯤꯡ꯫